ꯑꯩꯅ ꯅꯨꯄꯤ 80ꯃꯨꯛ ꯂꯣꯜꯂꯁꯨ ꯑꯝꯇ ꯈꯠꯅ ꯆꯩꯅꯍꯜꯂꯣꯏꯌꯦ꯫ ꯃꯩꯇꯩ ꯃꯁꯤꯡ ꯍꯟꯊꯔꯛꯑꯕꯅꯦ꯫ ꯑꯗꯨꯅ ꯅꯨꯄꯥ ꯑꯩꯈꯣꯏꯅ ꯅꯨꯄꯤ 50ꯒꯤ ꯃꯊꯛꯇ ꯂꯣꯜꯂꯒ ꯏꯆꯥ 100ꯃꯨꯛ ꯄꯣꯛꯄꯒꯤ ꯃꯇꯝ ꯑꯣꯏꯔꯕꯅꯦ꯫" ꯔꯤꯇꯥ ꯁꯥꯎꯔꯒ, "ꯍꯩ, ꯃꯍꯥꯆꯟꯗꯥꯟ!" ꯒꯣꯝꯇꯤꯅ, "ꯏꯃꯧꯁꯅꯥ, ꯃꯥꯟꯅꯔꯨꯔꯅꯨꯗ ꯅꯣꯏꯕꯣ꯫" ꯔꯥꯖꯅ, "ꯍꯣꯏ, ꯁꯅꯥ, ꯋꯥꯔꯤ ꯉꯥꯏꯍꯥꯛꯇ ꯅꯦꯅꯥ ꯇꯥꯅ ꯁꯥꯟꯅꯁꯤ ꯂꯥꯎꯗ꯫" ꯔꯣꯖꯔꯅ, "ꯄꯥꯕꯨꯡ, ꯅꯣꯏꯅ ꯅꯨꯡꯁꯤꯅ ꯂꯣꯏꯅꯕꯤꯗ꯭ꯔꯕ ꯑꯩꯁꯦ, ꯑꯩꯅꯁꯨ ꯅꯣꯏꯒ ꯋꯥꯔꯤ ꯁꯥꯟꯅꯅꯤꯡꯗꯦ꯫" "ꯍꯣꯏ, ꯏꯆꯥꯅ ꯍꯥꯏꯕꯗ ꯏꯟꯗꯨꯅ ꯂꯥꯛꯄꯗꯩ ꯅꯠꯇ꯭ꯔꯣ ꯅꯪꯅ ꯉꯁꯤ ꯏꯊꯛ ꯀꯥꯔꯛꯏꯕꯁꯦ? ꯃꯤꯑꯣꯏꯕꯁꯦ ꯑꯋꯥꯕꯒꯤ ꯆꯩꯅꯥ ꯈꯪꯃꯟꯗ꯭ꯔꯁꯨ ꯑꯐꯕ ꯑꯣꯏꯔꯛꯇꯕꯅꯤ꯫" "ꯏꯁ, ꯑꯩꯕꯨ ꯀꯌꯥꯝ ꯅꯨꯡꯉꯥꯏꯅ ꯊꯝꯃꯗꯅ ꯃꯤꯅ ꯇꯥꯔꯒ ꯅꯨꯡꯉꯥꯏꯅ ꯊꯝꯕꯤꯕ ꯃꯥꯟꯈꯤꯅꯤ꯫ ꯑꯝꯇ ꯇꯨꯃꯤꯟ ꯂꯩꯌꯣ꯫ ꯄꯣꯟꯗ ꯂꯩꯕ ꯆꯦꯛꯂꯥꯅꯕꯨ ꯅꯨꯡꯉꯥꯏꯗꯅ ꯀꯌꯥꯝ ꯅꯨꯡꯉꯥꯏꯗꯣꯏꯅꯣ?" ꯔꯤꯇꯥꯅ, "ꯏꯆꯥꯅ ꯄꯥꯝꯃꯤꯕꯁꯦ ꯁꯥ ꯊꯣꯛꯈꯩ ꯀꯣꯏꯕ ꯂꯥꯡꯕ ꯉꯥꯎꯕꯗꯨꯔꯣ?" ꯔꯣꯖꯔꯅ, "ꯅꯣꯏꯅ ꯅꯍꯩꯗ ꯄꯨꯛꯅꯤꯡ ꯆꯪꯉꯣ, ꯂꯥꯏꯔꯤꯛ ꯍꯩꯇ꯭ꯔꯗꯤ ꯍꯧꯖꯤꯛ ꯃꯇꯝꯗ ꯆꯟꯅꯔꯣꯏ ꯍꯥꯏꯈꯤꯗꯥꯏ? ꯃꯗꯨ ꯏꯟꯗꯨꯅ ꯉꯁꯤꯐꯥꯎ ꯂꯥꯛꯈꯤꯕ ꯅꯠꯇ꯭ꯔꯣ? ꯃꯤꯑꯣꯏꯕꯒꯤ ꯂꯛꯄꯨ ꯂꯥꯏꯔꯤꯛ ꯍꯩꯔꯒ ꯍꯦꯛꯇ ꯌꯥꯔꯗ꯭ꯔꯣ?" "ꯅꯪꯅ ꯅꯍꯩꯗ ꯊꯋꯥꯏ ꯌꯥꯎꯔꯤꯉꯩꯗ ꯑꯩꯈꯣꯏꯁꯨ ꯅꯪꯅ ꯍꯥꯏꯕꯗ ꯂꯩꯗꯨꯅ ꯂꯥꯛꯂꯤꯕ ꯅꯠꯇ꯭ꯔꯣ? ꯆꯍꯤ ꯁꯨꯗ꯭ꯔꯁꯨ ꯀ꯭ꯔꯣꯔ 3 ꯄꯤꯕ ꯀꯥꯔ ꯐꯥꯎ ꯂꯩꯔꯤꯕ ꯅꯠꯇ꯭ꯔꯣ?" "ꯄꯨꯈ꯭ꯔꯣ, ꯄꯨꯈ꯭ꯔꯣ, ꯅꯣꯏꯒꯤ ꯀ꯭ꯔꯣꯔ 3 ꯄꯤꯕ ꯀꯥꯔꯗꯣ ꯇꯣꯡꯅꯤꯡꯗ꯭ꯔꯦ꯫" ꯒꯣꯝꯇꯤꯅ, "ꯑꯣꯟꯊꯣꯛꯅ ꯉꯥꯡꯅꯩꯗꯀꯣ ꯁꯩꯇꯥ, ꯌꯥꯔꯦ ꯀꯩꯗꯧꯔꯒꯦ ꯅꯣꯏꯕꯣ? ꯏꯕꯨꯡꯉꯣ ꯖꯦꯀꯣꯕ꯫" ꯖꯦꯀꯣꯕꯅ, "ꯑꯩꯒꯕꯣ꯫" "ꯅꯄꯥꯕꯨꯡ ꯅꯥꯏ ꯍꯥꯏꯕꯗꯨ ꯀꯝꯗꯧꯔꯕ? ꯌꯨꯝꯗꯁꯨ ꯅꯣꯡ ꯐꯥꯗꯣꯛ ꯆꯠꯂꯨ, ꯃꯤꯔꯣꯜ ꯂꯩꯕꯁꯨ ꯅꯠꯇꯦ꯫" "ꯑꯩꯒꯕꯣ, ꯀꯩꯁꯨ ꯊꯣꯏꯗꯣꯛꯄ ꯇꯧꯗ꯭ꯔꯦ꯫" "ꯐꯔꯦ ꯐꯔꯦ, ꯑꯗꯣ ꯅꯣꯡ ꯐꯥꯗꯣꯛꯁꯨ ꯏꯁꯨ ꯁꯅꯥ ꯄꯨꯔꯒ ꯅꯣꯏꯗ ꯂꯩꯔꯨꯁꯣ, ꯀꯩꯁꯨ ꯀꯥꯏꯗꯦ꯫" ꯖꯦꯀꯣꯕ ꯋꯥꯍꯩꯗꯨꯗ ꯈꯨꯝꯁꯤ ꯀꯗꯥꯏ, ꯈꯨꯝꯂꯣꯏꯁꯤ ꯀꯗꯥꯏ, ꯉꯥꯏꯍꯥꯛ ꯉꯆꯥꯟꯅꯩ, ꯈꯨꯝꯗ꯭ꯔꯗꯤ ꯐꯖꯗ꯭ꯔꯦ ꯈꯟꯗꯨꯅ, "ꯑꯣꯏꯒꯕꯣ꯫" ꯔꯣꯖꯔ ꯃꯊꯛꯇꯒꯤ ꯅꯣꯛꯆꯔꯛꯏ꯫ "ꯑꯩꯒꯕꯣ, ꯅꯣꯏ ꯑꯃꯨꯛ ꯍꯟꯗꯣꯏꯔꯣ?" "ꯉꯁꯤ ꯅꯣꯡ ꯅꯤꯅꯤꯗꯤ ꯂꯩꯔꯒꯦꯅ ꯂꯥꯛꯄꯅꯤ꯫" "ꯗꯗꯧꯗꯤ ꯑꯥꯗ ꯃꯇꯣꯝꯗ ꯂꯩꯍꯧꯕ꯭ꯔꯣ?" ꯏꯍꯦ, ꯅꯣꯏ ꯗꯗꯧꯗꯤ ꯗꯨꯕꯥꯏꯗ ꯆꯠꯈꯤꯕꯗꯨ ꯏꯁꯨ ꯈꯪꯗ꯭ꯔꯕꯣ?" ꯔꯤꯇꯥꯅ, "ꯀꯗꯥꯏꯗꯩ ꯈꯪꯂꯅꯤꯒꯦ? ꯌꯨꯝꯁꯤꯒꯤ ꯏꯃꯨꯡ ꯃꯤ ꯀꯅꯥ ꯀꯩꯗꯧꯔꯤ ꯈꯪꯕꯅꯁꯨ ꯅꯠꯇꯦ꯫ ꯃꯥꯒꯤ ꯅꯤꯡꯕ ꯊꯨꯡꯂꯒ ꯂꯣꯏꯔꯦ꯫" ꯔꯣꯖꯔꯅ, "ꯑꯁꯨꯛ ꯐꯠꯇꯕꯤ ꯍꯤꯟꯗꯤ ꯐꯤꯂꯝꯒꯤ ꯕꯦꯠ ꯁꯥꯕꯤ ꯅꯨꯄꯤꯁꯤꯗꯤ꯫ ꯇꯥꯃꯣ, ꯃꯈꯣꯏ ꯅꯣꯡ ꯅꯤꯅꯤ ꯂꯩꯗꯣꯏꯅꯤꯅ ꯅꯣꯏꯗ ꯅꯣꯡ ꯅꯤꯅꯤ ꯂꯩꯔꯨꯔꯁꯦ, ꯃꯤꯠ ꯌꯥꯝ ꯅꯥꯏ꯫" ꯖꯦꯀꯣ ꯃꯊꯛꯇ ꯌꯦꯡꯈꯠꯂꯛꯏ꯫ "ꯑꯕꯦꯝ ꯍꯣꯏꯗ ꯑꯣꯏꯅ ꯊꯤꯟꯕꯤꯔꯒꯦ ꯂꯥꯛꯑꯣ꯫" ꯔꯣꯖꯔ ꯇꯞꯅ ꯃꯨꯔꯨꯝ ꯃꯨꯔꯨꯝ ꯁꯣꯜꯂꯤ꯫ "ꯃꯁꯤꯒꯤ ꯃꯤꯅꯥꯏꯁꯤꯁꯨ ꯑꯐꯕ ꯅꯠꯇꯦ꯫ ꯑꯃ ꯐꯪꯉꯦ ꯑꯕꯦꯝ, ꯑꯃ ꯐꯪꯉꯦ ꯑꯕꯦꯝ꯫ ꯏ ꯀꯥꯔꯛꯇꯅ ꯑꯕꯦꯝꯒ ꯂꯣꯏꯅ ꯏꯖꯠ ꯃꯥꯡꯍꯟꯗꯣꯏꯅꯤ ꯉꯁꯤ꯫" ꯁꯥꯎꯁꯤꯟꯅꯔꯒ ꯃꯥꯒꯤ ꯀꯥꯗ ꯆꯪꯈ꯭ꯔꯦ꯫ ꯔꯥꯖꯅ, "ꯃꯥꯕꯨ ꯌꯨꯝꯁꯤꯗꯒꯤ ꯍꯦꯟꯗꯣꯛꯍꯟꯅꯤꯡꯗꯕ ꯅꯠꯇꯦ꯫ ꯃꯇꯝꯁꯤꯒꯤ ꯃꯤꯑꯣꯏꯁꯤꯡꯁꯦ ꯌꯥꯝꯅ ꯐꯠꯅꯗ꯭ꯔꯦ꯫ ꯈꯨꯗꯣꯡꯊꯤꯕ ꯅꯪꯒꯗ꯭ꯔꯥ ꯍꯥꯏꯗꯨꯅ ꯑꯩꯈꯣꯏꯅꯗꯤ ꯅꯨꯡꯁꯥ ꯊꯤꯔꯤꯕꯅꯤ꯫" ꯖꯦꯀꯣꯕꯅ, "ꯁꯔ, ꯅꯣꯡ ꯐꯥꯗꯣꯛ ꯀꯣꯏꯕ ꯄꯨꯕꯤꯗꯧꯁꯨ ꯃꯥꯕꯨ ꯁꯦꯟꯅꯕ ꯃꯤ ꯂꯩꯕꯁꯤꯗ ꯄꯨꯊꯣꯛꯄ ꯐꯔꯛ ꯇꯥꯕꯩꯅꯤ꯫" "ꯌꯥꯔꯤꯈꯩ ꯆꯦꯛꯁꯤꯜꯂꯨ, ꯃꯇꯣꯝꯇ ꯁꯨꯡꯊꯥ ꯊꯥꯗꯣꯛꯀꯅꯨ꯫ ꯂꯨꯆꯤꯡꯕ ꯄꯣꯔꯩꯅ ꯅꯣꯡꯃ ꯑꯩꯉꯣꯟꯗ ꯋꯥꯐꯝ ꯈꯔ ꯄꯜꯂꯛꯈꯤ꯫" ꯖꯦꯀꯣꯕ ꯄꯤꯁꯨꯝꯗꯨ ꯁꯨꯛꯇꯣꯛꯂꯒ, "ꯀꯩ ꯃꯇꯥꯡꯒꯤ ꯑꯣꯏꯔꯕꯅꯣ ꯁꯥꯔ? ꯍꯦꯛꯇ ꯍꯥꯏꯕꯤꯌꯨ꯫" ꯔꯥꯖꯅ, "ꯏꯆꯥꯅ ꯃꯈꯣꯏꯒꯤ ꯂꯥꯜꯍꯧꯕ ꯀꯌꯥ ꯍꯥꯠꯈꯤꯕꯒꯤ ꯂꯃꯟ ꯈꯨꯝꯅꯤꯡꯕꯒ, ꯑꯩꯅ ꯃꯈꯣꯏꯒꯤ ꯃꯥꯌꯣꯛꯇ ꯂꯩꯗꯨꯅ ꯄꯩꯁꯥ ꯑꯃꯠꯇ ꯄꯤꯗꯕꯒꯤ ꯁꯥꯎꯅꯤꯡꯕꯒ ꯃꯄꯥ ꯃꯄꯥ ꯆꯥꯟꯅꯔꯗꯨꯅ ꯅꯪꯅ ꯏꯆꯥꯒꯤ ꯕꯣꯗꯤꯒꯥꯔꯗ ꯑꯣꯏꯔꯤꯕꯗꯣ ꯏꯆꯥꯅꯨꯄꯥ ꯀꯟꯕ ꯉꯝꯗꯧꯔꯤꯕ꯭ꯔꯥ ꯁꯤꯅꯤ ꯃꯈꯣꯏꯅ ꯎꯁꯤꯠꯇꯅ ꯍꯥꯏꯔꯛꯏꯕꯁꯦ꯫" ꯋꯥꯍꯩꯗꯨ ꯇꯥꯕꯗ ꯀꯨꯏꯅ ꯃꯆꯤꯡ ꯂꯥꯛꯈꯤꯗ꯭ꯔꯕ ꯖꯦꯀꯣꯕꯇꯨ ꯑꯁꯥꯎꯕꯅ ꯃꯁꯥꯗꯨ ꯈꯥꯡꯕ ꯉꯝꯗ꯭ꯔꯗꯨꯅ ꯃꯌꯥ ꯀ꯭ꯔꯛ ꯀ꯭ꯔꯛ ꯆꯤꯛꯄ ꯍꯧꯔꯛꯏ꯫ "ꯑꯩꯅ ꯔꯣꯖꯔꯒꯤ ꯕꯣꯗꯤꯒꯥꯔꯗ ꯑꯣꯏꯔꯤ ꯐꯥꯎꯗꯤ ꯃꯥꯕꯨ ꯀꯅꯥꯝꯇꯅ ꯃꯇꯨ ꯅꯥꯝꯃ ꯐꯥꯎ ꯁꯣꯛꯍꯜꯂꯣꯏ꯫ ꯃꯁꯦ ꯑꯩꯒꯤ ꯋꯥꯁꯛꯅꯤ꯫ ꯂꯩꯕꯥꯛ ꯅꯤꯡꯕ ꯁꯥꯗꯨꯅ ꯁꯦꯜ ꯇꯥꯜꯂꯤꯕ ꯃꯈꯣꯏꯕꯨꯗꯤ ꯑꯩꯅ ꯍꯤꯡꯂꯤ ꯐꯥꯎꯗꯤ ꯃꯨꯊꯠꯅꯕ ꯍꯣꯠꯅꯔꯝꯒꯅꯤ꯫ ꯃꯊꯧꯅꯥ ꯃꯔꯤꯡꯖꯦꯜ ꯂꯩꯔꯕꯗꯤ ꯐꯦꯁ ꯇꯧꯁꯤ ꯍꯥꯏꯔꯤꯕꯅꯤ꯫ ꯃꯤꯀꯤꯆꯤ ꯄꯥꯡꯗꯕ ꯃꯈꯣꯏꯅ ꯑꯩꯉꯣꯟꯗ ꯀꯩꯗꯧ ꯉꯝꯗꯣꯏꯕ? ꯃꯈꯣꯏꯗꯔꯥ ꯂꯩꯕꯥꯛ ꯅꯤꯡꯕ? ꯑꯩꯈꯣꯏꯅ ꯇꯧꯔꯤꯕ ꯏꯊꯧ ꯑꯁꯤꯗꯤ ꯂꯩꯕꯥꯛꯀꯤ ꯅꯠꯇꯕ꯭ꯔꯥ? ꯃꯊꯃꯣꯏ ꯁꯦꯡꯅ ꯃꯃꯥ ꯂꯩꯕꯥꯛ ꯅꯤꯡꯕ ꯑꯣꯏꯔꯕꯗꯤ ꯍꯤꯡꯂꯤꯉꯩꯗ ꯃꯈꯣꯏ ꯀꯔꯤꯒꯨꯝꯕ ꯈꯔ ꯇꯧꯔꯝꯕ ꯌꯥꯏꯅ꯫" ꯆꯨꯝꯃꯤ ꯏꯆꯥꯅ ꯍꯥꯏꯕ꯫ ꯅꯤꯡꯇꯝꯕꯕꯨ ꯀꯅꯥꯅ ꯄꯥꯝꯂꯣꯏꯗꯒꯦ? ꯃꯤꯈꯥ ꯄꯣꯜꯂꯒ ꯍꯤꯡꯅꯤꯡꯕ ꯀꯅꯥꯁꯨ ꯂꯩꯇꯦ꯫ ꯑꯩꯈꯣꯏꯅ ꯍꯧꯖꯤꯛ ꯏꯁꯥꯒꯤ ꯄꯣꯠꯊꯣꯛ ꯑꯃꯠꯇꯁꯨ ꯂꯩꯇꯅ ꯅꯤꯡꯇꯝꯅꯕ ꯍꯣꯠꯅꯔꯨꯔꯒ ꯀꯩꯗꯧꯅꯤ? ꯆꯔꯤ ꯇꯠꯂꯒ ꯊꯋꯥꯏ ꯃꯥꯡꯒꯦꯗꯅꯤ꯫" ꯖꯦꯀꯣꯕꯅ, "ꯁꯥꯔ, ꯋꯥꯐꯝ ꯑꯃꯁꯨ ꯇꯝꯅꯤꯡꯕꯅꯤ꯫ ꯁꯥꯔ ꯍꯣꯏꯗ ꯍꯦꯟꯅ ꯇꯦꯟꯁꯟ ꯂꯩꯒꯗ꯭ꯔꯥꯅ ꯑꯩ ꯍꯥꯏꯗꯕꯅꯤ꯫" "ꯍꯥꯏꯌꯨ, ꯍꯥꯏꯌꯨ, ꯀꯩ ꯋꯥꯐꯝꯅꯣ? ꯏꯆꯥꯒ ꯋꯥꯔꯤ ꯋꯥꯇꯥꯏ ꯄꯥꯛꯅ ꯁꯥꯟꯅꯕꯁꯨ ꯐꯪꯗ꯭ꯔꯦ꯫" "ꯅꯣꯡꯃ ꯔꯣꯖꯔꯅ ꯁ꯭ꯀꯨꯜꯗꯒꯤ ꯆꯦꯟꯊꯣꯔꯛꯇꯨꯅ ꯑꯣꯛꯇꯣ ꯇꯣꯡꯂꯒ ꯆꯠꯈꯤꯕꯗ ꯑꯩꯁꯨ ꯇꯥꯟꯅꯕꯅꯤ꯫ ꯀꯅꯥ ꯀꯩꯗꯧꯔꯤ ꯏꯃꯤꯠꯁꯤꯅ ꯂꯣꯏꯅ ꯎꯕ ꯉꯝꯃꯦ꯫ ꯅꯨꯃꯤꯠꯇꯣ ꯁꯥꯔꯒꯤ ꯀ꯭ꯋꯥꯇꯔꯗ ꯔꯣꯖꯔ ꯆꯠꯈꯤꯕꯅꯤ꯫ ꯍꯣꯏ, ꯑꯩꯁꯨ ꯌꯥꯎꯔꯛꯏ꯫" ꯒꯣꯝꯇꯤꯅ, "ꯏꯕꯨꯡꯉꯣ, ꯏꯁꯨꯁꯨ ꯂꯥꯛꯄ ꯅꯨꯃꯤꯠꯇꯣ ꯅꯠꯇ꯭ꯔꯣ?" "ꯃꯥꯅꯦ, ꯑꯩꯒꯥꯕꯣꯛ꯫ ꯍꯥꯏꯔꯤꯕ ꯅꯨꯃꯤꯠ ꯑꯗꯨꯃꯛꯇꯗ ꯁꯛꯈꯪꯗꯕ ꯅꯨꯄꯥ ꯑꯅꯤꯈꯛꯅ ꯕꯥꯏꯛꯇ ꯇꯣꯡꯂꯒ ꯔꯣꯖꯔꯗ ꯑꯦꯇꯦꯛ ꯇꯧꯅꯕ ꯍꯣꯠꯅꯕꯗꯣ ꯑꯩꯅ ꯍꯥꯟꯅ ꯈꯨꯠꯂꯥꯏ ꯊꯥꯕꯗꯒꯤ ꯃꯈꯣꯏ ꯅꯥꯟꯊꯣꯛꯈꯤꯕꯅꯦ꯫" ꯒꯣꯝꯇꯤꯁꯨ ꯃꯆꯥꯅꯨꯄꯥꯁꯨ ꯃꯃꯧꯁꯨ ꯄꯥꯎꯗꯨ ꯇꯥꯕꯗ ꯉꯛꯂꯝꯃꯤ꯫ "ꯀꯔꯤ?" "ꯅꯨꯃꯤꯠ ꯑꯗꯨꯗ ꯃꯈꯣꯏ ꯑꯅꯤꯃꯛ ꯍꯥꯠꯄꯗꯤ ꯌꯥꯔꯕꯅꯦ, ꯑꯗꯨꯕꯨ ꯄꯕ꯭ꯂꯤꯛꯇ ꯑꯗꯨꯝꯅ ꯍꯥꯠꯄꯗꯣ ꯄꯥꯝꯗꯕꯒꯤ ꯊꯥꯗꯣꯛꯈꯤꯕꯅꯦ꯫" ꯔꯥꯖꯅ, "ꯀꯔꯤ ꯇꯧꯕꯩꯅꯣ ꯃꯥꯅ ꯁ꯭ꯀꯨꯜ ꯆꯠꯇ꯭ꯔꯤꯉꯩ ꯑꯩꯒꯤ ꯀ꯭ꯋꯥꯇꯔꯗ ꯂꯥꯛꯂꯤꯕ?" "ꯁꯥꯔ, ꯑꯗꯨꯗꯤ ꯑꯩꯁꯨ ꯇꯁꯦꯡꯅ ꯈꯪꯗ꯭ꯔꯦ, ꯃꯉꯣꯟꯗꯁꯨ ꯍꯪꯂꯨꯗ꯭ꯔꯦ꯫" ꯒꯣꯝꯇꯤꯅ, "ꯑꯇꯣꯝꯕ, ꯅꯪꯉꯣꯟꯗ ꯐꯣꯟ ꯇꯧꯔꯛꯇ꯭ꯔꯣ ꯏꯁꯨꯅ? ꯋꯥꯔꯤ ꯁꯥꯟꯅꯈꯤꯗꯥꯏꯅꯦ?" ꯔꯥꯖ ꯅꯤꯡꯁꯤꯡꯂꯛꯏ꯫ "ꯑꯣ, ꯃꯥꯅ ꯍꯥꯏꯕꯕꯨ ꯑꯩꯒꯤ ꯕꯣꯗꯤꯒꯥꯔꯗꯁꯤ ꯀꯃꯥꯟꯗꯣ ꯖꯦꯀꯣꯕꯂ ꯍꯪꯉꯝꯕꯅꯤ꯫ ꯑꯩꯅ ꯍꯣꯏ ꯍꯥꯏꯈꯤꯕꯅꯤ, ꯍꯥꯟꯅ ꯍꯥꯏꯗꯦꯅ ꯁꯥꯎꯔꯛꯄꯅꯤ꯫" ꯖꯦꯀꯣꯕ ꯍꯧꯖꯤꯛꯇꯗ ꯋꯥꯈꯜ ꯂꯥꯛꯏ꯫ ꯅꯨꯃꯤꯠꯇꯨꯗ ꯀꯅꯥꯅꯣ ꯑꯃꯅ ꯁꯣꯏꯗꯅ ꯃꯥꯒꯤ ꯃꯁꯛ ꯇꯥꯛꯂꯝꯃꯅꯤ ꯈꯪꯉꯛꯏ꯫ ꯅꯣꯛꯃꯤ ꯅꯣꯛꯃꯤ, "ꯍꯥꯟꯅ ꯑꯩ ꯀꯃꯥꯟꯗꯣ ꯑꯣꯏꯔꯝꯃꯤ ꯈꯪꯗꯕꯅꯤ꯫ ꯃꯥꯅꯁꯨ ꯑꯩꯒꯤ ꯁꯛꯁꯦ ꯈꯪꯗ꯭ꯔꯤꯉꯩꯗ ꯑꯩ ꯌꯥꯝ ꯁꯤꯊꯈꯤꯕꯅꯤ꯫ ꯑꯗꯨꯒꯤ ꯑꯣꯏꯔꯝꯃꯅꯤ ꯑꯩꯅ ꯀꯧꯕꯒ ꯇꯥꯗꯉꯩ ꯀꯟꯅ ꯆꯦꯟꯈꯤꯕꯗꯣ꯫" ꯒꯣꯝꯇꯤ ꯅꯣꯛꯊꯣꯔꯛꯏ꯫ "ꯊꯤꯗ ꯑꯉꯥꯎꯕꯁꯤꯗꯤ, ꯏꯕꯨꯡꯉꯣ ꯀꯅꯥꯅꯣ ꯈꯪꯂꯛꯄꯗꯒꯤ ꯀꯤꯔꯤ ꯑꯣꯏꯔꯝꯅꯤ꯫" ꯖꯦꯀꯣꯕꯅ, "ꯀꯗꯥꯏꯗꯩ ꯀꯤꯕꯅꯣꯗ ꯑꯩꯒꯥꯕꯣꯛ, ꯍꯧꯖꯤꯛꯅ ꯍꯦꯟꯅ ꯑꯗꯨꯝ ꯀꯗꯔ ꯀꯨꯝꯕ ꯍꯦꯟꯖꯤꯜꯂꯛꯏ꯫" ꯔꯤꯇꯥꯅ, ꯀꯤꯔꯣꯏ, ꯀꯤꯔꯣꯏ, ꯑꯩꯅ ꯍꯥꯏꯁꯤꯅꯤ, ꯀꯤꯔꯣꯏꯀꯣ꯫ ꯑꯉꯥꯡ ꯃꯧ ꯑꯃꯅꯤ꯫ ꯂꯥꯏ ꯇꯤꯟ, ꯚꯨꯠ ꯄ꯭ꯔꯦꯠ ꯐꯥꯎ ꯃꯥ ꯎꯕꯗ ꯀꯤꯔꯀꯥꯟꯁꯤꯗ꯫" ꯔꯥꯖꯅ, "ꯈꯪꯗꯦ ꯏꯕꯨꯡꯉꯣꯆꯦꯀꯣ, ꯏꯆꯥꯅ ꯈꯔ ꯆꯦꯛꯁꯤꯟꯅ ꯁꯦꯟꯅꯕꯤꯌꯨ꯫ ꯁꯤ ꯈꯛꯇꯅꯤ ꯁꯥꯔꯅ ꯍꯥꯏꯒꯗꯧꯔꯤꯕ꯫ ꯂꯝꯍꯦꯟ ꯇꯨꯝꯍꯦꯜꯂꯁꯨ ꯈꯔ ꯗꯞ ꯇꯧ, ꯅꯠꯇ꯭ꯔꯕꯗꯤ ꯅꯊꯛ ꯀꯥꯔꯛꯀꯅꯤ꯫" "ꯍꯣꯏ ꯁꯥꯔ꯫" ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯅꯣꯡꯃꯇ ꯑꯌꯨꯛꯇ ꯏꯔꯨꯖꯗꯕ ꯔꯣꯖꯔꯗꯨ ꯉꯁꯤꯗꯤ ꯏꯔꯨꯒ ꯉꯟꯇꯥ ꯂꯨꯖꯊꯣꯔꯛꯏ꯫ ꯕꯥꯠꯔꯨꯝꯗꯨꯗ ꯃꯤꯔꯔꯗ ꯌꯦꯡꯂꯒ, "ꯄꯨꯟꯁꯤꯒꯤ ꯑꯍꯥꯟꯕ ꯅꯨꯡꯁꯤꯖꯕ ꯅꯨꯄꯤꯗꯣ ꯉꯁꯤꯗꯤ ꯌꯥꯔꯛꯇꯨꯅ ꯑꯍꯥꯟꯕ ꯅꯨꯡꯁꯤꯕꯒꯤ ꯆꯦꯕꯥꯡ ꯐꯥꯛꯇꯣꯔꯕꯅꯦ꯫ ꯂꯥ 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 ꯂꯥ, ꯏꯪꯉꯦ꯫ ꯈꯨꯂꯥꯡꯈꯥꯡ ꯀꯧꯗꯣꯏꯅꯤꯅ ꯖꯔꯇꯥ ꯍꯨꯜꯂꯒ ꯆꯠꯇ ꯌꯥꯄꯣꯟꯇꯦ꯫" ꯇꯥꯟꯖꯥꯗꯨꯗ ꯀꯣꯛ ꯀꯣꯛ ꯊꯤꯜꯂꯛꯏ꯫ "ꯍꯧꯔꯛꯑꯅꯤ꯫ ꯕ꯭ꯔꯦꯛꯐꯥꯁ ꯆꯥꯎꯔꯁꯦ꯫" "ꯍꯣ, ꯂꯥꯛꯑꯒꯦ꯫" "ꯕ꯭ꯔꯁ ꯇꯧꯕꯕꯨ ꯑꯗꯨ ꯀꯨꯏꯕ꯭ꯔꯣ?" "ꯏꯔꯨꯖꯩꯅꯦ꯫" "ꯑꯦ, ꯀꯩꯒꯤ?" "ꯀꯩꯅꯣ ꯇꯥꯃꯣ, ꯏꯔꯨꯖꯕ ꯌꯥꯗ꯭ꯔꯣ? ꯁ꯭ꯀꯨꯜ ꯆꯠꯇꯣꯏꯅꯦ꯫" "ꯉꯍꯥꯟꯈꯩꯗꯤ ꯂꯨꯗꯗꯥꯏꯅꯦ?" "ꯑꯣ, ꯉꯁꯤꯗꯤ ꯂꯨꯔꯦ꯫ ꯑꯗꯣ ꯀꯩꯗꯧꯔꯒꯦ?" "ꯀꯩꯁꯨ ꯇꯧꯗꯦꯗ, ꯁꯨꯝ ꯍꯪꯕꯅꯤ꯫" "ꯍꯪꯕꯤꯔꯛꯀꯅꯨ, ꯅꯒꯨꯟ ꯈꯪꯉꯤ꯫" "ꯍꯪꯖꯔꯣꯏ, ꯅꯒꯨꯟ ꯈꯪꯉꯤ꯫" "ꯆꯠꯂꯝꯃꯣ꯫" "ꯅꯪ ꯍꯥꯏꯗ꯭ꯔꯁꯨ ꯆꯠꯂꯦ꯫" ꯔꯣꯖꯔꯗꯨ ꯊꯣꯡ ꯇꯞꯅ ꯍꯥꯡꯗꯣꯛꯂꯒ ꯖꯦꯀꯣꯕ ꯆꯠꯈꯤꯕ꯭ꯔꯥ ꯌꯦꯡꯖꯩ꯫ "ꯆꯠꯈ꯭ꯔ ꯃꯥꯜꯂꯦ꯫ ꯏꯔꯨꯖꯕꯕꯨ ꯍꯦꯛ ꯄꯥꯅꯩ꯫ ꯃꯤ ꯉꯁꯤꯗꯒꯤ ꯃꯆꯟꯅꯨꯄꯤꯒ ꯀꯣꯏꯅꯕ ꯍꯧꯕꯒꯤ ꯏꯔꯨꯖꯔꯒ꯫ ꯍꯦ ꯍꯦ꯫" ꯑꯃꯨꯛꯁꯨ ꯃꯤꯔꯔꯗꯨꯗ ꯃꯃꯥꯏꯒꯗꯨ ꯍꯟꯖꯤꯟ ꯍꯟꯖꯤꯟ ꯇꯥꯔꯝꯃꯤ꯫ ꯖꯦꯀꯣꯕꯇꯤ ꯆꯠꯇꯕꯤꯗ ꯊꯣꯡ ꯅꯥꯀꯟꯗ ꯂꯩꯕꯅꯤꯅ ꯔꯣꯖꯔꯅ ꯍꯥꯏꯔꯤꯕꯗꯨ ꯂꯣꯏꯅ ꯇꯥꯔꯝꯃꯤ꯫ ꯋꯥ ꯀꯌꯥ ꯉꯥꯡꯗꯅ ꯀꯣꯛꯇ ꯍꯥꯟꯅ ꯍꯟꯖꯤꯜꯂꯒ ꯊꯕꯛ ꯑꯣꯏꯅ ꯄꯥꯡꯊꯣꯛꯄ ꯖꯦꯀꯣꯕꯅꯤ꯫ ꯀꯥꯗꯨꯗꯒꯤ ꯊꯣꯔꯛꯑꯒ ꯀꯩꯁꯨ ꯈꯪꯗꯕ ꯁꯥꯗꯨꯅ ꯀꯣꯐꯤ ꯑꯗꯨ ꯊꯛꯏ꯫ ꯔꯣꯖꯔꯁꯨ ꯂꯣꯏꯁꯤꯜꯂꯒ ꯀꯨꯝꯊꯔꯛꯏ꯫ ꯃꯌꯥꯝꯗꯨ ꯔꯣꯖꯔ ꯎꯕꯗ ꯆꯞ ꯃꯥꯟꯅꯅ ꯈꯨꯗꯥꯡ ꯘꯔꯤꯗ ꯋꯣꯜ ꯀ꯭ꯂꯣꯛ ꯑꯗꯨꯗ ꯌꯦꯡꯉꯤ꯫ ꯃꯃꯥ ꯔꯤꯇꯥꯅ, "ꯁꯅꯥ꯫" "ꯀꯩꯗꯧꯔꯒꯦ ꯃꯥ?" "ꯀꯩꯅꯣ, ꯁ꯭ꯀꯨꯜ ꯆꯠꯇꯣꯔꯕꯣ? ꯄꯨꯡꯗꯤ 8ꯗ ꯇꯥꯔꯦ꯫" "ꯅꯍꯥꯟꯈꯩ ꯆꯠꯇꯕꯒꯤ ꯏꯝꯄꯣꯔꯇꯦꯟ ꯌꯥꯝ ꯂꯩꯕꯩꯅꯦ꯫" "ꯑꯗꯨꯕꯨ ꯍꯥꯏꯋꯥꯅꯤ, ꯑꯁꯨꯛ ꯉꯟꯅ ꯁ꯭ꯀꯨꯜꯗ ꯀꯅꯥ ꯂꯥꯛꯑꯝꯗꯣꯔꯤꯒꯦ?" ꯀꯥꯡꯈ꯭ꯔꯦꯗꯀꯣ ꯏꯃꯥ꯫ ꯅꯣꯏꯕꯨ ꯂꯩꯁꯥꯔꯛꯇ꯭ꯔꯣ? ꯃꯇꯝꯒꯤ ꯏꯔꯥꯡꯒ ꯌꯥꯎꯗ꯭ꯔꯣ? ꯃꯤꯒꯤ ꯃꯤꯒꯤ ꯃꯇꯝ ꯂꯥꯛꯄꯩꯅꯦ꯫ ꯇꯟꯖꯥ ꯃꯦꯟꯖꯥ ꯈꯔꯁꯨ ꯈꯪꯅꯁꯦ꯫" ꯔꯤꯇꯥꯅ, "ꯈꯨꯝꯈ꯭ꯔꯦꯗꯀꯣ ꯅꯪꯒꯤ ꯆꯤꯟꯁꯦ꯫ ꯁꯤꯕꯗ ꯅꯆꯤꯟꯗꯣ ꯉꯥꯛꯇ ꯂꯩꯍꯧꯔꯅꯤꯅꯦ꯫" "ꯐꯔꯕꯅꯦ꯫ ꯇꯥꯃꯣ, ꯆꯥꯕ ꯂꯣꯏꯔꯗꯤ ꯆꯠꯁꯦ꯫" ꯖꯦꯀꯣꯕꯅ, "ꯑꯩꯗꯤ 9:30 ꯇꯥꯗ꯭ꯔꯤꯐꯥꯎ ꯃꯐꯝꯁꯤꯗꯩ ꯍꯧꯒꯠꯂꯣꯏ꯫" "ꯑꯣ, ꯐꯔꯦ ꯐꯔꯦ, ꯑꯩ ꯏꯇꯣꯝꯇ ꯕꯥꯏꯗ ꯆꯠꯆꯈ꯭ꯔꯒꯦ, ꯋꯥꯏ ꯑꯗꯨꯝ ꯁꯪꯉꯦ꯫" ꯖꯦꯀꯣꯕꯅ ꯐꯨꯛ ꯍꯧꯒꯠꯂꯒ ꯒꯦꯠ ꯄꯥꯅꯔꯤꯕ ꯁꯦꯀ꯭ꯌꯨꯔꯤꯇꯤ ꯑꯅꯤꯗꯨꯗ ꯂꯥꯎꯔꯛꯏ, "ꯄꯨꯡ 9:30 ꯇꯥꯗ꯭ꯔꯤꯐꯥꯎ ꯒꯦꯠ ꯀ꯭ꯂꯣꯖ ꯇꯧꯀꯣ꯫" ꯁꯦꯀ꯭ꯌꯨꯔꯤꯇꯤ ꯑꯅꯤꯃꯛ, "ꯑꯣꯏ ꯁꯔ꯫" ꯔꯣꯖꯔ ꯃꯗꯨ ꯇꯥꯕꯗ ꯃꯆꯤꯡ ꯂꯥꯛꯏ꯫ "ꯅꯣꯏ ꯆꯞ ꯃꯥꯟꯅꯔꯒ ꯑꯗꯨꯛ ꯌꯥꯝ ꯐꯠꯇ꯭ꯔꯤꯁꯦ ꯀꯩꯒꯤꯅꯣ? ꯃꯤꯅ ꯖꯇ꯭ꯔꯥꯒ ꯍꯨꯜꯂꯒ ꯐꯖꯅ ꯀꯨꯝꯊꯔꯛꯑꯒ ꯗꯥꯎ ꯌꯥꯝ ꯍꯥꯠꯂꯦ꯫ ꯅꯣꯏ ꯂꯣꯏꯅ ꯄꯥꯞ ꯄꯨꯒꯗꯕꯅꯦ꯫" ꯖꯦꯀꯣꯕꯅ, "ꯑꯣ, ꯄꯥꯞꯇꯣ ꯑꯩ ꯂꯣꯏ ꯄꯨꯖꯔꯒꯦ꯫ ꯖꯇ꯭ꯔꯥ ꯄꯨꯡꯐꯝꯗꯣ ꯏꯁꯣꯏ ꯁꯣꯏꯔꯦ꯫ ꯅꯪ ꯀꯥꯗ ꯀꯥꯕ ꯇꯜꯂꯁꯨ ꯁꯨꯃꯥꯡꯒꯤ ꯆꯤꯌꯔꯁꯤꯗ ꯐꯝꯃꯒ ꯂꯥꯏꯔꯤꯛꯇꯣ ꯉꯥꯏꯍꯥꯛ ꯄꯥꯔꯣ꯫" ꯔꯣꯖꯔ ꯁꯥꯎꯔꯒ ꯑꯃꯨꯛ ꯃꯊꯛꯇ ꯒꯝ ꯒꯝ ꯀꯥꯈꯠꯈ꯭ꯔꯦ꯫ "ꯏꯄꯥ ꯏꯃꯥ, ꯏꯄꯨ ꯏꯕꯣꯛꯇꯒꯤ ꯍꯦꯟꯗꯣꯛꯇꯅ ꯏꯄꯨꯕꯣꯛ ꯑꯃꯁꯨ ꯌꯨꯝꯁꯤꯗ ꯂꯣꯏꯔꯕꯅꯤꯅ ꯑꯩ ꯂꯣꯏꯔꯦ, ꯂꯣꯏꯔꯦ ꯍꯥꯏꯁꯤꯅꯤ ꯑꯩ꯫" ꯃꯥꯒꯤ ꯃꯇꯧꯗꯨ ꯎꯕꯗ ꯃꯌꯥꯝꯗꯨ ꯁꯥꯎꯕꯗꯤ ꯂꯥꯏꯔꯗꯅ ꯄꯨꯂꯞ ꯅꯣꯛꯑꯝꯃꯤ꯫ ꯔꯤꯇꯥꯅ, "ꯄꯨꯡꯐꯝ ꯆꯥꯗꯅ ꯄꯣꯛꯂꯨꯔꯕ ꯈꯪꯗꯦ꯫ ꯎꯍꯩꯗꯕ ꯀꯔꯤ ꯎꯔꯨꯔꯕꯅꯣ ꯑꯩꯅ ꯃꯤꯔꯣꯜꯂꯤꯉꯩꯗ? ꯒ꯭ꯌꯥꯟ ꯇꯥꯗ꯭ꯔꯦ꯫" ꯒꯣꯝꯇꯤꯅ, "ꯃꯥꯏꯅ ꯒ꯭ꯌꯥꯟ ꯇꯥꯖꯔꯛꯁꯅꯤꯗ, ꯃꯇꯣꯝꯗ ꯉꯥꯏꯕꯁꯤꯗ ꯀꯦꯒꯦ ꯌꯥꯎꯅ ꯀꯦꯁꯤꯟꯅꯩꯅꯤ꯫" ꯔꯤꯇꯥꯅ, "ꯏꯕꯨꯡꯉꯣ ꯖꯦꯀꯣꯕ, ꯑꯃꯨꯛ ꯁꯥꯎꯔꯤꯅꯤ ꯍꯥꯏꯗꯅ ꯀꯔꯤꯝꯇ ꯆꯥꯗꯅ ꯁ꯭ꯀꯨꯜ ꯆꯠꯈꯤꯕ ꯇꯥꯔꯦ꯫ ꯕ꯭ꯔꯦꯛꯐꯥꯁꯁꯤꯗ ꯑꯣꯏꯔꯁꯨ ꯊꯦꯝꯃꯒ ꯄꯤꯖꯧꯁꯣ꯫ ꯑꯩꯈꯣꯏꯅꯒ ꯍꯥꯏꯔꯨꯔꯗꯤ ꯂꯋꯥꯏ ꯂꯦꯝꯐꯨꯁꯤꯗ ꯂꯥꯛꯊꯔꯛꯑꯅꯤ꯫" ꯖꯦꯀꯣꯕꯅ, "ꯐꯅꯤ ꯃꯦꯗꯥꯝ꯫" ꯖꯦꯀꯣꯕꯅ ꯕ꯭ꯔꯦꯛꯐꯥꯁꯇꯨ ꯄꯨꯈꯠꯂꯒ ꯆꯪꯉꯛꯏ꯫ "ꯑꯣꯏ, ꯍꯦꯔꯣ, ꯁꯤꯐꯥꯎꯗꯤ ꯆꯥꯁꯤꯜꯂꯣ꯫" "ꯆꯥꯅꯤꯡꯗꯦ, ꯄꯨꯊꯣꯛꯈꯣ꯫" "ꯁꯥꯎꯔꯒ ꯆꯔꯥ ꯍꯦꯟꯕꯁꯦ ꯀꯩꯝ ꯀꯥꯟꯅꯗꯕꯅꯤ꯫" "ꯀꯃꯥꯏꯅ ꯈꯪꯉꯤꯕ ꯇꯥꯃꯣꯗꯤ?" "ꯑꯩꯁꯨ ꯊꯥꯏꯅ ꯇꯧꯔꯛꯑꯦ꯫" "ꯑꯣ, ꯑꯩꯁꯨ ꯊꯥꯏꯅ ꯇꯧꯔꯛꯑꯦ ꯍꯥꯏꯕꯗꯣ ꯏꯆꯥ ꯏꯁꯨꯗ ꯍꯥꯏꯅꯕ ꯆꯥꯔꯣꯏꯒꯦ꯫" "ꯐꯔꯦ ꯐꯔꯦ, ꯅꯪ ꯆꯥꯕ ꯁꯥꯔꯣꯀꯣ, ꯑꯩ ꯆꯥꯊꯣꯛꯑꯒꯦ꯫" ꯖꯦꯀꯣꯕꯁꯨ ꯑꯃꯨꯛ ꯍꯥꯏꯕꯗ ꯌꯥꯔꯛꯇꯕꯩ ꯀꯩꯝꯇ ꯃꯋꯥ ꯂꯧꯗꯈꯩ ꯔꯣꯖꯔꯒꯤ ꯕ꯭ꯔꯦꯛꯐꯥꯁꯇꯨ ꯂꯣꯏꯅ ꯍꯦꯛ ꯆꯥꯊꯣꯛꯑꯝꯃꯤ꯫ ꯔꯣꯖꯔꯁꯨ ꯍꯧꯖꯤꯛꯇꯤ ꯆꯥꯅꯤꯡꯕ ꯐꯥꯎꯗꯕꯅꯤꯅ ꯃꯋꯥ ꯂꯧꯕꯤꯔꯝꯗꯦ꯫ ꯉꯥꯏꯍꯥꯛ ꯂꯩꯔꯒ ꯄꯨꯡ ꯇꯥꯔꯛꯑꯗꯨꯅ ꯁ꯭ꯀꯨꯜ ꯆꯠꯅꯕ ꯊꯣꯔꯛꯏ꯫ ꯃꯆꯥ ꯊꯣꯔꯛꯄ ꯎꯕꯗ ꯔꯤꯇꯥꯅ, "ꯁꯅꯥ, ꯂꯥꯛꯑꯣ, ꯂꯥꯛꯑꯣ, ꯃꯃꯥ ꯃꯅꯝ ꯅꯝꯕꯤꯔꯒꯦ꯫" ꯔꯣꯖꯔ ꯁꯥꯎꯔꯒ, "ꯑꯣ, ꯏꯇꯨꯗ ꯅꯝꯍꯜꯂꯨꯔꯒꯦ꯫" "ꯍꯩꯃꯥ, ꯀꯩ ꯑꯉꯥꯡꯅꯣ ꯃꯁꯤꯕꯣ? ꯆꯥꯎꯔ ꯆꯥꯎꯔꯒ ꯀꯩꯅꯣꯝꯃ ꯇꯧꯁꯤꯜꯂꯛꯏꯌꯦ꯫" "ꯅꯣꯏꯅ ꯀ꯭ꯋꯥꯇꯔꯗ ꯂꯩꯈꯤꯕꯗ ꯑꯩ ꯀꯅꯥꯝꯇꯅ ꯃꯅꯝ ꯅꯝꯕꯤꯗꯦ꯫ ꯑꯗꯣ ꯑꯩ ꯀꯩꯝ ꯇꯧꯗꯦ꯫" ꯑꯗꯨ ꯍꯥꯏꯔꯒ ꯏꯃꯨꯡꯗꯒꯤ ꯐꯠ ꯊꯣꯛꯈ꯭ꯔꯦ꯫ ꯔꯤꯇꯥꯁꯨ ꯃꯈꯥ ꯇꯥꯔꯨꯗ꯭ꯔꯦ, ꯖꯦꯀꯣꯕꯁꯨ ꯃꯇꯨꯡ ꯏꯟꯅꯈ꯭ꯔꯦ꯫ ꯂꯝꯕꯤꯗ ꯍꯣꯏ ꯃꯥꯏ ꯍꯥꯏꯅꯗꯈꯩ ꯂꯥꯛꯄꯗꯨꯅ ꯁ꯭ꯀꯨꯜ ꯌꯧꯔꯛꯑꯦ꯫ ꯕꯁ ꯄꯔꯦꯡ ꯄꯔꯦꯡ ꯈꯥꯝꯕꯗꯨ ꯎꯕꯗ, "ꯈꯤꯇꯪ ꯉꯟꯅ ꯆꯠꯁꯦ ꯍꯥꯏꯕꯁꯦ ꯍꯦꯛ ꯌꯥꯗꯕꯅꯦꯕ꯫ ꯃꯤꯅ ꯍꯥꯜꯂꯝꯃꯅꯤ, ꯁꯤ ꯀꯩ ꯁꯥꯔꯦ?" ꯖꯦꯀꯣꯕꯅ, "ꯅꯣꯡꯃꯗꯤ ꯑꯩꯅ ꯃꯆꯤꯟ ꯀꯥꯔꯛꯇꯅ ꯅꯆꯤꯟꯗꯣ ꯍꯤꯡꯐꯣꯠ ꯐꯣꯠꯄ ꯁꯣꯏꯗ꯭ꯔꯕꯅꯤ꯫" ꯑꯐꯥꯎ ꯁꯥꯖꯕꯒꯤ ꯋꯥꯅꯤ, ꯔꯣꯖꯔꯁꯨ ꯖꯦꯀꯣꯕ ꯀꯤꯗꯕ ꯅꯠꯇꯦ꯫ ꯑꯗꯨꯝꯅ ꯍꯥꯏꯔꯛꯄꯗꯨꯗ ꯃꯈꯥ ꯇꯥꯖꯔꯨꯗ꯭ꯔꯦ꯫ ꯒꯥꯔꯤꯗꯒꯤ ꯀꯨꯝꯊꯔꯒ ꯁ꯭ꯀꯨꯜꯗ ꯆꯪꯈ꯭ꯔꯦ, ꯅꯪꯍꯧꯔꯔꯣꯏ ꯃꯇꯥꯒꯨꯝ꯫ ꯃꯔꯨꯞ ꯃꯌꯥꯝꯅ ꯈꯨꯠ ꯈꯜꯂꯛꯄꯗꯨ ꯎꯔꯕꯁꯨ ꯊꯧꯁꯥꯗꯈꯩ ꯇꯣꯟ ꯍꯣꯏꯒꯤ ꯀ꯭ꯂꯥꯁꯇ ꯍꯥꯟꯅ ꯆꯪꯈꯤ꯫ ꯇꯣꯟ ꯍꯦꯛ ꯎꯕꯒ ꯃꯅꯥꯛꯇ ꯆꯪꯁꯤꯜꯂꯒ, "ꯍꯥꯏ ꯅꯨꯡꯁꯤꯕꯤ꯫" ꯇꯣꯟꯅ, "ꯆꯒꯠꯅꯕ, ꯅꯁꯥꯒꯤ ꯀ꯭ꯂꯥꯁꯇ ꯆꯠꯂꯣ꯫ ꯀꯩꯅꯣ, ꯅꯪ ꯎꯍꯧꯗ꯭ꯔꯗꯤ ꯂꯩꯕ ꯉꯝꯗ꯭ꯔꯦ꯫" ꯅꯨꯄꯥ ꯑꯃꯅ, "ꯏꯌꯥꯝꯕ ꯃꯉꯥꯏꯔꯦ ꯅꯩꯔꯤꯁꯦ, ꯅꯨꯡꯗꯥꯡꯗꯅ ꯑꯕꯦꯝꯒ, ꯑꯌꯨꯛ ꯅꯨꯡꯊꯤꯟꯗꯅ ꯇꯣꯟꯒ꯫" ꯋꯥꯍꯩꯗꯨ ꯇꯥꯕꯗ ꯔꯣꯖꯔ ꯄꯤꯡ ꯂꯥꯎꯔꯛꯏ꯫ ꯅꯨꯄꯥꯗꯨꯒꯤ ꯃꯅꯥꯛꯇ ꯆꯪꯁꯤꯜꯂꯒ ꯈꯨꯇꯨꯝ ꯇꯥꯔꯒ ꯊꯤꯟꯗꯠꯂꯤ꯫ ꯄꯦꯟꯗ꯭ꯔꯗꯨꯅ ꯍꯟꯖꯤꯟ ꯍꯟꯖꯤꯟ ꯊꯤꯟꯗꯠꯂꯤ꯫ ꯇꯣꯟ ꯄꯥꯈꯠꯅ ꯔꯣꯖꯔꯕꯨ ꯆꯤꯡꯊꯣꯛꯆꯩ꯫ "ꯔꯣꯖꯔ, ꯁꯦ, ꯄ꯭ꯂꯤꯖ, ꯑꯗꯨꯃꯥꯏꯅ ꯇꯧꯅꯨ, ꯁꯦ꯫" ꯔꯣꯖꯔ ꯁꯥꯎꯔꯒ, "ꯃꯊꯣꯡ ꯃꯔꯝ ꯈꯪꯗꯅ ꯑꯕꯦꯝꯒꯤ ꯃꯔꯝꯗ ꯄꯟꯕ ꯌꯥꯕ꯭ꯔꯥ?" ꯇꯣꯟꯁꯨ ꯁꯥꯎꯔꯒ, "ꯅꯣꯏ ꯍꯦꯟꯃꯜꯂꯦꯀꯣ, ꯃꯤꯕꯨ ꯑꯗꯨꯛ ꯐꯠꯇꯅ ꯈꯟꯕ ꯍꯧꯅꯕ꯭ꯔꯣ? ꯅꯣꯏ ꯃꯌꯥꯝꯅ ꯋꯥꯊꯤ ꯉꯥꯡꯅꯕꯁꯦ ꯎꯔꯒ ꯑꯕꯦꯝ ꯁ꯭ꯀꯨꯜ ꯂꯥꯛꯑꯣ ꯌꯥꯗ꯭ꯔꯦ꯫" ꯔꯣꯖꯔꯅ, "ꯑꯩ ꯍꯥꯟꯅ ꯈꯪꯉꯝꯃꯗꯤ ꯍꯧꯕꯤꯔꯛꯑꯝꯗꯧꯅꯤ꯫ ꯐꯔꯦ, ꯍꯌꯦꯡꯗꯒꯤ ꯍꯧꯔ ꯂꯥꯛꯃꯤꯟꯅꯔꯒꯦ꯫" "ꯍꯣꯏ, ꯉꯁꯤꯁꯨ ꯑꯩꯅ ꯐꯣꯟ ꯇꯧꯕꯅꯦ, ꯂꯥꯛꯄ ꯇꯜꯂꯦ, ꯂꯥꯛꯑꯔꯣꯏ ꯍꯥꯏꯔꯛꯑꯦ꯫" "ꯀꯩꯁꯨ ꯈꯜꯂꯨꯅꯨꯁꯦ, ꯑꯕꯦꯝꯗꯤ ꯑꯩꯒꯤ ꯑꯃꯠꯇ ꯉꯥꯏꯔꯕ ꯃꯔꯨꯞꯅꯦ, ꯑꯗꯨꯒ ꯅꯪꯅ ꯑꯩꯒꯤ ꯑꯃꯠꯇ ꯉꯥꯏꯔꯕ ꯅꯨꯡꯁꯤꯕꯤꯅꯦ꯫" ꯇꯣꯟ ꯏꯀꯥꯏꯔꯞ ꯇꯧꯅ, "ꯌꯥꯔꯦ, ꯆꯠꯂꯣ꯫" ꯔꯣꯖꯔ ꯅꯨꯄꯥꯉꯩꯗ ꯌꯦꯡꯂꯝꯃꯤ꯫ "ꯑꯉꯥꯡꯗꯤ ꯑꯉꯥꯡ ꯑꯣꯏꯅ ꯂꯩꯌꯣ, ꯂꯦꯚꯦꯜ ꯋꯥꯡꯈꯠꯂꯛꯀꯅꯨ, ꯈꯪꯉꯕ?" ꯅꯨꯄꯥꯁꯤꯡꯗꯨ ꯍꯥꯟꯅꯗꯒꯤ ꯔꯣꯖꯔ ꯀꯤꯕꯒ ꯍꯧꯖꯤꯛꯀꯤ ꯃꯇꯧꯗꯨꯗ ꯀꯤꯔꯗꯨꯅ, "ꯑꯣ ꯏꯌꯥꯝꯕ꯫" ꯔꯣꯖꯔ ꯆꯠꯈꯤꯕꯒ ꯅꯥꯍꯤ ꯇꯥꯕ ꯁꯥꯇ꯭ꯔꯗꯨ ꯄ꯭ꯔꯤꯟꯁꯤꯄꯥꯜꯒꯤ ꯃꯅꯥꯛꯇ ꯆꯠꯇꯨꯅ ꯋꯥꯀꯠꯂꯝꯃꯤ꯫ ꯄ꯭ꯔꯤꯟꯁꯤꯄꯥꯜ ꯑꯗꯨꯅ ꯑꯇꯣꯞꯄ ꯑꯣꯖꯥ ꯊꯥꯔꯒ ꯔꯣꯖꯔꯕꯨ ꯀꯧꯔꯝꯃꯤ꯫ "ꯔꯣꯖꯔ꯫" "ꯁꯔ꯫" "ꯄ꯭ꯔꯤꯟꯁꯤꯄꯥꯜ ꯀꯥꯗ ꯂꯥꯛꯑꯣ꯫" ꯑꯗꯨ ꯍꯥꯏꯔꯝꯂꯒ ꯑꯣꯖꯥꯗꯨ ꯆꯠꯈ꯭ꯔꯦ꯫ ꯔꯣꯖꯔ ꯑꯗꯨꯝ ꯈꯪꯂꯦ ꯆꯩꯔꯅꯤ ꯍꯥꯏꯕ꯫ ꯕꯦꯟꯁꯇꯨꯗ ꯊꯤꯟꯗꯠꯂꯤ꯫ "ꯁꯤꯌꯥꯂꯥ, ꯑꯉꯥꯡ ꯑꯃ ꯅꯨꯡꯉꯥꯏꯅꯤ꯫" ꯔꯣꯀꯤꯅ, "ꯀꯩꯅꯣ ꯚꯥꯏ?" "ꯑꯩ ꯄ꯭ꯔꯤꯟꯁꯤꯄꯥꯜ ꯔꯨꯝꯗ ꯆꯠꯂꯨꯈꯤꯒꯦ꯫ ꯁꯨꯇꯤꯗ ꯑꯉꯥꯡ ꯑꯃ ꯇꯣꯠꯁꯦ꯫" ꯏꯔꯤꯛꯅ, "ꯀꯅꯥꯅꯣ?" "11ꯒꯤ ꯁꯦꯛꯁꯟ Aꯒꯤ ꯔꯣꯕꯥꯔꯠ ꯍꯥꯏꯕ꯭ꯔꯥ ꯑꯗꯨꯗꯣ꯫" ꯂꯤꯅ, "ꯆꯠꯂꯨꯔꯣ ꯌꯥꯔꯦ, ꯅꯪ ꯌꯥꯎꯗ꯭ꯔꯁꯨ ꯑꯩꯈꯣꯏ ꯑꯗꯨꯝ ꯅꯩꯔꯒꯦ꯫ ꯑꯉꯥꯡ ꯅꯨꯡꯁꯤꯠꯇꯕ ꯌꯥꯕ꯭ꯔꯥ?" ꯔꯣꯖꯔꯗꯨ ꯄ꯭ꯔꯤꯟꯁꯤꯄꯥꯜ ꯀꯥꯗ ꯆꯪꯂꯛꯏ꯫ "May I come in, sir?" "Come in." ꯔꯣꯕꯥꯔꯠꯁꯨ ꯂꯦꯞꯄꯒ ꯂꯩꯔꯝꯃꯤ꯫ ꯄ꯭ꯔꯤꯟꯁꯤꯄꯥꯜꯅ, "ꯀꯩꯒꯤꯅꯣ ꯅꯈꯨꯠ ꯍꯥꯟꯅ ꯌꯥꯎꯔꯤꯗꯤ?" ꯔꯣꯖꯔꯅ, "ꯁꯔ, ꯃꯤꯒꯤ ꯏꯖꯠ ꯁꯣꯛꯄ ꯌꯥꯕ ꯋꯥ ꯍꯥꯏꯔꯨꯕꯩꯅꯦ꯫" "ꯅꯪꯅ ꯀꯩ ꯍꯥꯏꯔꯨꯔꯒꯦ?" "ꯐꯥꯗꯔ, ꯁꯣꯔꯤ, ꯁꯔ, ꯑꯩꯗꯤ ꯆꯨꯝꯅꯒꯤ ꯈꯕꯔꯗ ꯑꯕꯦꯝ ꯃꯈꯣꯏ ꯑꯅꯤꯅ ꯅꯨꯡꯗꯥꯡꯗ ꯀꯣꯏꯕ ꯆꯠꯄꯒꯤ ꯄꯤꯁ ꯎꯕꯗꯨꯗ ꯑꯕꯦꯝꯒꯅ ꯅꯨꯡꯗꯥꯡꯗ, ꯇꯣꯟꯒꯅ ꯑꯌꯨꯛ ꯅꯨꯡꯊꯤꯟꯗ ꯍꯥꯏꯔꯨꯕꯅꯦ꯫" ꯔꯣꯖꯔꯅ, "ꯃꯊꯣꯡ ꯃꯔꯝ ꯈꯪꯗꯅ ꯅꯪꯅ ꯑꯗꯨꯃꯥꯏꯅ ꯍꯦꯛꯇ ꯍꯥꯏꯕ ꯌꯥꯕ꯭ꯔꯥ? ꯅꯈꯥꯒꯤ ꯑꯉꯥꯡ ꯂꯣꯏꯁꯦ꯫ ꯅꯨꯃꯤꯠꯇꯣ ꯑꯩꯈꯣꯏ ꯃꯌꯥꯝ ꯆꯥꯛ ꯆꯥꯅꯕꯒꯤ ꯇꯣꯟ ꯊꯤꯜꯂꯨꯕꯅꯦ꯫ ꯍꯜꯂꯛꯄꯗ ꯃꯦꯗꯤꯌꯥꯒꯤ ꯃꯤꯅ ꯎꯈꯤꯕꯗꯒꯤ ꯂꯥꯟꯅ ꯁꯟꯗꯣꯛꯈꯤꯕꯅꯦ꯫" ꯔꯣꯕꯥꯔꯠꯅ, "ꯑꯗꯨꯅꯔ ꯅꯣꯏꯒꯤ ꯃꯣꯝꯒꯤ ꯚꯤꯗꯤꯑꯣꯗꯁꯨ ꯑꯕꯦꯝꯗꯣ ꯏꯃꯧ ꯑꯣꯏꯅꯤ ꯍꯥꯏꯈꯤꯕꯗꯣ?" ꯔꯣꯖꯔꯅ, "ꯅꯨꯄꯤꯗꯨꯒꯤ ꯏꯖꯠ ꯁꯣꯛꯂꯛꯀꯅꯤ ꯈꯟꯗꯨꯅ ꯏꯃꯥꯅ ꯍꯥꯏꯈꯤꯕꯅꯦ꯫ ꯃꯁꯤꯗ ꯅꯪꯅ ꯊꯧ ꯀꯩ ꯂꯩꯒꯦ? ꯍꯩꯄꯥꯗꯣ ꯌꯥꯝ ꯁꯥꯏꯗꯣ꯫" ꯔꯣꯕꯥꯔꯠꯅ, CM ꯃꯆꯥꯅꯤ ꯀꯥꯏꯅ ꯌꯥꯝ ꯄꯣꯡꯂꯛꯀꯅꯣ꯫ ꯅꯪꯁꯨ ꯅꯄꯥꯅ ꯄ꯭ꯔꯤꯟꯁꯤꯄꯥꯜ ꯑꯣꯏꯔꯦ ꯀꯥꯏꯅ ꯄꯣꯡꯅ ꯉꯥꯡꯉꯛꯀꯅꯣ꯫" ꯄ꯭ꯔꯤꯟꯁꯤꯄꯥꯜ ꯑꯗꯨꯅ, "ꯑꯣꯏ, ꯀꯅꯥ ꯂꯩ?" "ꯁꯔ꯫" "ꯑꯅꯤꯃꯛ ꯂꯝꯄꯥꯛꯇ ꯃꯅꯥ ꯄꯥꯏꯔꯒ ꯃꯈꯣꯡ ꯅꯥꯝꯃ ꯊꯥꯡꯒꯠꯂꯒ ꯁꯨꯇꯤ ꯊꯥꯗ꯭ꯔꯤꯐꯥꯎ ꯂꯦꯞꯍꯜꯂꯣ꯫" "ꯐꯅꯤ, ꯁꯔ꯫" "ꯑꯣꯏ, ꯍꯦꯔꯣ ꯁꯥꯕꯅꯤ, ꯂꯥꯎ, ꯅꯨꯡꯁꯥ ꯌꯥꯏꯌꯨ ꯂꯥꯎ꯫" ꯑꯅꯤꯃꯛ ꯎꯄꯥꯏ ꯂꯩꯇꯦ, ꯂꯝꯄꯥꯛꯇ ꯄ꯭ꯔꯤꯟꯁꯤꯄꯥꯜꯅ ꯍꯥꯏꯔꯛꯄꯒꯤ ꯃꯇꯨꯡ ꯏꯟꯅ ꯃꯈꯨꯠ ꯑꯅꯤꯅ ꯅꯥ ꯄꯥꯏꯔꯒ ꯃꯈꯣꯡ ꯅꯥꯝꯃ ꯊꯥꯡꯒꯠꯂꯒ ꯂꯦꯞꯍꯜꯂꯝꯃꯤ꯫ ꯂꯦꯞꯅ ꯂꯦꯞꯅ ꯔꯣꯖꯔꯅ, "ꯅꯪ ꯍꯣꯔꯦꯟ ꯅꯨꯡꯉꯥꯏꯅꯤ ꯌꯦꯡꯉꯨ꯫ ꯅꯣꯏ ꯕꯣꯗꯤꯒꯥꯔꯗ ꯖꯦꯀꯣꯕ ꯑꯣꯏꯔꯦꯅ ꯑꯐꯥꯎ ꯁꯥꯔꯥ? ꯍꯩ, ꯃꯤꯅꯥꯏ ꯃꯆꯥ, ꯑꯩ ꯕꯣꯗꯤꯒꯥꯔꯗ ꯁꯨꯡꯌꯥꯎ ꯌꯥꯎꯗꯅ ꯏꯇꯣꯝꯇꯅ ꯍꯥꯠꯇꯣꯛꯄꯤꯒꯦ꯫ ꯀꯥꯡ ꯅꯪ ꯑꯃꯈꯛ ꯍꯥꯞꯄꯕꯨ꯫ ꯌꯥꯝ ꯍꯦꯔꯣꯅꯤꯀꯣ, ꯑꯩꯁꯨ ꯈꯨꯠ ꯍꯟꯕ ꯍꯩꯌꯦ꯫" ꯔꯣꯖꯔ ꯅꯨꯄꯥꯗꯨꯒꯤ ꯃꯅꯥꯛꯇ ꯁꯠ ꯂꯦꯞꯁꯤꯜꯂꯒ, "ꯍꯜꯂꯣ, ꯍꯜꯂꯣ, ꯍꯩꯕ꯭ꯔꯥ ꯌꯦꯡꯒꯦ꯫" ꯅꯨꯄꯥꯗꯨꯁꯨ ꯁꯥꯎꯅꯤꯡꯕꯗꯒꯤ ꯃꯈꯨꯠ ꯌꯥꯎꯔꯛꯀꯦ ꯇꯧꯕꯒ ꯔꯣꯖꯔꯅ ꯑꯃꯨꯛ ꯐꯥꯔꯒ ꯐꯨꯗꯕ ꯍꯧꯔꯛꯏ꯫ ꯑꯅꯤꯗꯨ ꯂꯝꯄꯥꯛꯇꯨꯗ ꯊꯔꯣ ꯊꯔꯣ ꯑꯣꯟꯈꯩ ꯐꯨꯗꯅꯔꯛꯏ꯫ ꯃꯌꯥꯝꯁꯨ ꯆꯦꯟꯊꯣꯛꯅꯔꯛꯇꯨꯅ ꯌꯦꯡꯅꯔꯛꯏ꯫ ꯋꯥꯔꯗꯦꯟ ꯑꯅꯤ ꯆꯪꯗꯅ ꯈꯥꯝꯕꯕꯨ ꯈꯥꯝꯕ ꯌꯥꯔꯝꯗꯦ꯫ ꯎꯄꯥꯏ ꯂꯩꯇ꯭ꯔꯗꯨꯅ ꯇꯣꯟꯗꯨ ꯒꯦꯠ ꯇꯝꯅ ꯆꯦꯟꯊꯣꯔꯛꯏ꯫ "ꯇꯥꯃꯣ, ꯑꯝꯇ ꯂꯥꯛꯑꯣ!" ꯇꯣꯟꯅ ꯄꯥꯈꯠꯅ ꯀꯧꯔꯛꯄꯗꯨꯗ ꯖꯦꯀꯣꯕ ꯇꯥꯔꯗꯨꯅ ꯄ꯭ꯔꯞ ꯄ꯭ꯔꯞ ꯃꯅꯨꯡꯗ ꯆꯪꯉꯛꯏ꯫ "ꯀꯩꯗꯧꯔꯒꯦ?" ꯇꯣꯟ ꯁꯣꯔ ꯊꯕꯦꯠ ꯊꯕꯦꯠ ꯍꯣꯜꯂꯒ, "ꯔꯣꯖꯔꯁꯦ, ꯃꯤ ꯐꯨꯅꯔꯦ꯫" ꯖꯦꯀꯣꯕꯅ, "ꯍꯥ?" ꯑꯗꯨ ꯍꯥꯏꯔꯒ ꯐꯨꯅꯔꯤꯕꯗꯨ ꯈꯥꯝꯗꯣꯛꯅꯕ ꯆꯦꯜꯂꯛꯏ꯫ ꯃꯤ ꯑꯅꯤ ꯆꯪꯗꯅ ꯈꯥꯝꯗꯣꯛꯄ ꯉꯝꯗꯕꯗꯨ ꯖꯦꯀꯣꯕꯅ ꯑꯅꯤꯃꯛ ꯏꯟꯕꯗ ꯂꯣꯡꯈꯥꯛ ꯂꯣꯡꯅ ꯍꯥꯏꯊꯈꯤ꯫ ꯖꯦꯀꯣꯕꯅ, "ꯀꯔꯤꯒꯤ ꯐꯨꯅꯩꯅꯣ?" ꯔꯣꯖꯔꯅ, "ꯃꯥꯅ ꯑꯕꯦꯝꯒꯅ ꯅꯨꯡꯗꯥꯡꯗ ꯂꯣꯏꯅꯕ, ꯑꯗꯨꯒ ꯑꯌꯨꯛ ꯅꯨꯡꯊꯤꯟꯗꯅ ꯇꯣꯟꯒ ꯀꯥꯏꯅ ꯌꯥꯝ ꯎꯁꯤꯠꯇꯅ ꯍꯥꯏꯔꯛꯏꯅꯦ꯫" ꯖꯦꯀꯣꯕꯅ, "ꯃꯥ ꯐꯪꯗꯕꯒꯤ ꯀꯜꯂꯛꯄꯩ ꯑꯣꯏꯔꯝꯅꯤ, ꯈꯟꯗꯣꯛꯎ ꯌꯥꯗ꯭ꯔꯣ?" ꯔꯣꯖꯔꯅ, "ꯉꯥꯈꯥ ꯃꯥꯅ ꯎꯁꯤꯠꯇꯕ ꯌꯥꯕ꯭ꯔꯥ?" ꯑꯃꯗꯨꯁꯨ, "ꯅꯔꯝꯆꯠꯇꯨꯅ ꯍꯥꯏꯕꯤꯕ꯫" "ꯑꯩ ꯏꯔꯝꯆꯠꯅ ꯀꯩꯗꯧꯔꯦ ꯍꯥ? ꯃꯁꯤ ꯍꯥꯠꯂꯒꯦꯗ!" ꯖꯦꯀꯣꯕꯅ ꯔꯣꯖꯔꯗꯨ ꯌꯥꯔꯣꯏ ꯈꯪꯕꯗꯒꯤ ꯊꯥꯡꯂꯒ ꯄꯨꯈ꯭ꯔꯦ꯫ "ꯇꯥꯃꯣ, ꯊꯥꯗꯣꯛ! ꯃꯁꯤ ꯀꯥꯡꯁꯦ ꯑꯝꯇ ꯃꯦꯠꯈꯥꯏꯔꯝꯒꯦ!" ꯖꯦꯀꯣꯕꯅ, ꯅꯪꯅ ꯉꯁꯤ ꯉꯟꯇꯥꯅ ꯏꯔꯨꯖꯔꯒ ꯖꯇꯥ ꯇꯧꯔꯤꯗꯣ ꯁꯤꯒꯤ ꯑꯣꯏꯔꯦ꯫ ꯑꯩꯅ ꯄꯨꯡꯐꯝ ꯁꯣꯏ ꯍꯥꯏꯗ꯭ꯔꯣ?